ꯑꯗꯣ ꯍꯟꯗꯛꯀꯤ ꯅꯨꯄꯤ ꯃꯆꯥ, ꯑꯉꯥꯡ ꯑꯍꯨꯝ ꯑꯃꯁꯨꯡ ꯅꯨꯄꯤ ꯑꯍꯨꯝꯁꯦ, ꯄꯨꯟꯅ ꯃꯤꯑꯣꯏ ꯇꯔꯨꯛꯁꯦ, ꯃꯁꯤ ꯃꯤꯑꯣꯏꯕꯒꯤ ꯃꯤꯅꯨꯡꯁꯤ ꯌꯦꯡꯕꯤꯔꯦ ꯍꯥꯏꯔꯀꯥꯟꯗ ꯍ꯭ꯌꯨꯃꯦꯅꯤꯇꯦꯔꯤꯌꯟ ꯒ꯭ꯔꯥꯎꯟꯗ ꯑꯩꯈꯣꯏ ꯇꯦꯛꯇ ꯀꯥꯏꯗꯅ ꯑꯗꯨꯝꯕ ꯏꯃꯨꯡ ꯃꯅꯨꯡꯒꯤ ꯃꯤꯑꯣꯏꯁꯤꯡ ꯑꯗꯨꯗ ꯌꯧꯍꯟꯕꯤꯌꯨ ꯍꯥꯏꯕ, ꯁꯤꯟꯅꯕꯤꯌꯨ ꯍꯥꯏꯕ ꯃꯁꯤꯒꯤ ꯑꯄꯤꯜꯁꯤꯃ ꯈꯛꯇꯪ ꯑꯩꯈꯣꯏ ꯃꯅꯤꯄꯨꯔꯒꯤ ꯄꯥꯉꯜ ꯈꯨꯟꯅꯥꯏꯒꯤ ꯃꯥꯏꯀꯩꯗꯒꯤ ꯑꯩꯈꯣꯏ ꯊꯃꯣꯏꯗꯒꯤ ꯃꯁꯤꯒꯤ ꯑꯄꯤꯜꯁꯤꯃ ꯈꯛꯇꯪ ꯑꯩꯈꯣꯏ ꯇꯧꯖꯒꯦ꯫ ꯑꯩ ꯏꯁꯥꯃꯛ SM Jalal, president of ꯑꯃꯀꯣꯛ, ꯑꯩꯈꯣꯏ ꯀꯂꯦꯛꯇꯤꯚ ꯄꯥꯉꯜ ꯈꯨꯟꯅꯥꯏꯒꯤ ꯑꯣꯏꯕ ꯑꯩꯈꯣꯏ ꯃꯥꯏꯀꯩꯗꯒꯤ ꯍꯥꯏꯕ ꯇꯥꯔꯦ, ꯑꯩꯈꯣꯏ ꯚꯣꯏꯁ ꯑꯃꯈꯛ ꯔꯤꯄ꯭ꯔꯖꯦꯟ ꯇꯧꯔꯒ ꯑꯩꯈꯣꯏ ꯃꯌꯥꯝꯗ ꯊꯝꯖꯒꯦ꯫ ꯃꯗꯨꯗꯤ ꯑꯩꯈꯣꯏ ꯊꯣꯛꯏꯕ ꯂꯥꯟꯁꯤꯒꯤ ꯃꯅꯨꯡꯗ ꯑꯩꯈꯣꯏ ꯇ꯭ꯔꯦꯖꯦꯗꯤ ꯀꯌꯥ ꯑꯃ ꯑꯩꯈꯣꯏ ꯊꯣꯛ ꯌꯥꯎꯈ꯭ꯔꯦ꯫ ꯑꯣꯏꯍꯟꯅꯤꯡꯗꯕ ꯑꯗꯨꯝꯕ ꯊꯧꯗꯣꯛ ꯀꯌꯥ ꯑꯃꯁꯨ ꯂꯩꯈ꯭ꯔꯦ, ꯊꯣꯛꯍꯟꯅꯤꯡꯗꯕ ꯊꯧꯗꯣꯛ ꯀꯌꯥ ꯑꯃ ꯂꯩꯈ꯭ꯔꯦ꯫ ꯑꯗꯨꯒ ꯑꯩꯈꯣꯏ ꯌꯨꯝ ꯀꯩ ꯀꯌꯥ ꯑꯃꯁꯨ ꯑꯩꯈꯣꯏ ꯃꯩ ꯆꯥꯛꯈ꯭ꯔꯦ, ꯂꯣꯏꯅꯅ ꯑꯩꯈꯣꯏꯒꯤ ꯃꯤꯑꯣꯏ ꯀꯌꯥ ꯑꯃꯒꯤ ꯄꯨꯟꯁꯤ ꯄꯤꯈꯝꯅꯈ꯭ꯔꯦ, ꯂꯣꯏꯅꯅ ꯑꯩꯈꯣꯏꯒꯤ ꯏꯀꯣꯅꯣꯃꯤ ꯑꯗꯨꯒ ꯑꯩꯈꯣꯏꯒꯤ ꯍꯤꯡꯕꯒꯤ ꯄꯨꯟꯁꯤꯔꯣꯟ ꯈꯝ ꯊꯦꯡꯅ ꯁꯣꯛꯑꯒ ꯂꯩꯔꯦ꯫ ꯃꯇꯥꯡꯁꯤꯗ ꯑꯩꯈꯣꯏꯒꯤ ꯊꯣꯛꯏꯕ ꯀꯟꯐ꯭ꯂꯤꯛ, ꯊꯣꯛꯏꯕ ꯚꯥꯏꯑꯣꯂꯦꯟꯁꯁꯦ, ꯃꯁꯤꯒꯤ ꯑꯩꯈꯣꯏ ꯋꯥꯔꯣꯏꯁꯤꯟ ꯑꯃ, ꯁꯥꯟꯇꯤ ꯑꯣꯏꯕ ꯋꯥꯔꯣꯏꯁꯤꯟ ꯑꯃ ꯂꯥꯛꯅꯕ ꯑꯃꯁꯨꯡ ꯑꯩꯈꯣꯏ ꯅꯣꯔꯃꯦꯜꯁꯤꯗ ꯍꯜꯂꯛꯅꯕ ꯃꯁꯤꯒꯤ ꯋꯥꯐꯝꯁꯦ ꯃꯁꯤ ꯌꯥꯝꯅ ꯀꯟꯅ ꯑꯩꯈꯣꯏ ꯑꯄꯤꯜ ꯇꯧꯔꯒ ꯍꯥꯟꯅꯗꯒꯤꯁꯨ ꯂꯥꯛꯆꯕꯅꯤ, ꯍꯥꯏꯖꯔꯒ ꯂꯥꯛꯆꯕꯅꯤ꯫ ꯑꯩꯈꯣꯏ ꯑꯗꯨꯕꯨ ꯍꯧꯖꯤꯛꯁꯤꯒꯤ ꯃꯅꯨꯡꯁꯤꯗ ꯅꯧꯍꯧꯅꯅ ꯉꯔꯥꯡ ꯅꯍꯥꯟꯗꯒꯤ ꯊꯣꯛꯂꯛꯄ ꯚꯥꯏꯑꯣꯂꯦꯟꯁꯁꯤꯒꯤ ꯃꯅꯨꯡ ꯆꯟꯕꯗ ꯑꯩꯈꯣꯏ ꯌꯥꯝ ꯊꯃꯣꯏ ꯀꯥꯏꯅꯤꯡꯉꯥꯏ ꯑꯣꯏꯕ ꯑꯗꯨꯝꯕ ꯊꯧꯗꯣꯛ ꯈꯔ ꯊꯣꯛꯈ꯭ꯔꯦ꯫ ꯃꯗꯨꯗꯤ ꯑꯩꯈꯣꯏꯒꯤ ꯖꯥꯏꯔꯣꯜꯗ ꯑꯩꯈꯣꯏ ꯅꯨꯄꯤ ꯑꯃ ꯑꯩꯈꯣꯏ ꯃꯩ ꯆꯥꯛꯑꯒ ꯂꯩꯈꯤꯗꯕ, ꯃꯁꯤ ꯌꯥꯝꯅ ꯊꯃꯣꯏ ꯁꯣꯛꯅꯤꯡꯉꯥꯏ ꯑꯣꯏꯕ ꯊꯧꯗꯣꯛ ꯑꯃꯅꯤ ꯍꯥꯏꯅ ꯑꯩꯈꯣꯏꯅ ꯂꯧꯖꯕꯒ ꯂꯣꯏꯅꯅ ꯑꯗꯨꯝꯕ ꯊꯧꯗꯣꯛ ꯑꯗꯣ, ꯑꯗꯨꯝꯕ ꯃꯤꯍꯥꯠ ꯑꯗꯣ ꯑꯩꯈꯣꯏ ꯀꯟꯗꯦꯝ ꯇꯧꯏ꯫ ꯂꯣꯏꯅꯅ ꯑꯩꯈꯣꯏ ꯁꯥꯏꯇꯣꯟꯗ ꯑꯩꯈꯣꯏ ꯅꯨꯄꯤ ꯑꯃ ꯂꯧꯕꯨꯛꯇ ꯊꯕꯛ ꯁꯨꯔꯤꯉꯩꯗ ꯑꯩꯈꯣꯏ ꯅꯣꯡꯃꯩꯅ ꯀꯥꯞꯄꯒ ꯍꯥꯠꯇꯣꯛꯄꯤꯕ, ꯃꯁꯤꯁꯨ ꯑꯩꯈꯣꯏ ꯁ꯭ꯇꯔꯣꯡꯒꯦꯁ ꯇꯥꯔꯝꯗ ꯑꯩꯈꯣꯏ ꯀꯟꯗꯦꯝ ꯇꯧꯏ꯫ ꯃꯁꯤꯒꯤ ꯃꯈꯥ ꯇꯥꯔꯛꯄꯗ ꯑꯩꯈꯣꯏ ꯖꯤꯔꯤꯕꯥꯝꯒꯤ ꯕꯣꯔꯣꯕꯦꯀ꯭ꯔꯥ ꯁꯕ ꯗꯤꯕꯤꯖꯟꯒꯤ ꯃꯅꯨꯡ ꯆꯟꯕ ꯑꯩꯈꯣꯏ ꯃꯐꯝ ꯑꯃꯗꯒꯤ ꯏꯃꯨꯡ ꯑꯃꯒꯤ ꯑꯩꯈꯣꯏ ꯅꯨꯄꯤ ꯑꯍꯨꯝ ꯑꯃꯁꯨꯡ ꯑꯉꯥꯡ ꯑꯍꯨꯝ ꯄꯨꯟꯅ ꯍꯣꯁꯇꯦꯖ ꯑꯣꯏꯅ ꯐꯥꯖꯤꯜꯂꯒ ꯊꯝꯃꯦ ꯍꯥꯏꯕ ꯋꯥꯐꯝꯁꯦ, ꯃꯁꯤꯃꯛꯇꯤ ꯑꯩꯈꯣꯏ ꯇꯥꯕꯗ ꯑꯩꯈꯣꯏ ꯌꯥꯝꯅ ꯊꯃꯣꯏ ꯁꯣꯛꯅ ꯅꯨꯡꯉꯥꯏꯇꯕ ꯐꯥꯎꯏ, ꯌꯥꯝꯅ ꯑꯩꯈꯣꯏ ꯑꯀꯤꯕ ꯐꯥꯎꯏ꯫ ꯃꯤꯑꯣꯏꯕ ꯑꯃ ꯑꯣꯏꯅ ꯑꯉꯥꯡꯁꯤꯡꯗꯨꯗ ꯐꯥꯎꯔꯝꯒꯗꯕ ꯑꯗꯨꯝꯕ ꯏꯃꯣꯁꯟ, ꯅꯨꯄꯤꯁꯤꯡ ꯑꯗꯨꯗ ꯂꯩꯔꯝꯒꯗꯕ ꯏꯃꯣꯁꯟꯗꯣ ꯃꯗꯨ ꯑꯩ ꯑꯩꯒꯤ ꯏꯃꯨꯡ ꯏꯃꯨꯡꯗ ꯂꯩꯔꯤꯕ ꯏꯆꯥꯁꯤꯡ, ꯑꯩ ꯑꯩꯒꯤ ꯏꯃꯨꯡ ꯏꯃꯨꯡꯗ ꯂꯩꯔꯤꯕ ꯅꯨꯄꯤꯁꯤꯡꯗ ꯃꯗꯨꯗ ꯑꯣꯏꯕ ꯇꯥꯔꯒꯗꯤ ꯀꯔꯤ ꯊꯣꯛꯀꯗꯒꯦ ꯍꯥꯏꯕꯁꯦ ꯈꯜꯂꯨꯕ ꯃꯇꯝꯗ ꯑꯩꯈꯣꯏꯁꯤ ꯃꯤꯑꯣꯏꯕ ꯅꯠꯇ꯭ꯔꯕ꯭ꯔꯥ, ꯀꯔꯤꯅꯣ ꯇꯧꯔꯤꯕꯁꯦ ꯍꯥꯏꯕ ꯁꯤꯒꯤ ꯋꯥꯈꯜꯂꯣꯟꯗꯣ ꯑꯩꯈꯣꯏ ꯊꯃꯣꯏꯗ ꯐꯤꯜ ꯇꯧꯏ꯫ ꯍꯣꯏ, ꯚꯥꯏꯂꯦꯟꯁꯁꯤꯒꯤ ꯃꯅꯨꯡꯗ ꯑꯄꯦꯟꯕ ꯄꯦꯟꯗꯕ, ꯅꯨꯡꯉꯥꯏꯕ ꯅꯨꯡꯉꯥꯏꯇꯕ ꯊꯧꯗꯣꯛ ꯀꯌꯥ ꯑꯃꯗꯤ ꯑꯩꯈꯣꯏ ꯂꯩꯔꯝꯒꯅꯤ꯫ ꯀꯨꯀꯤ ꯏꯆꯤꯟ ꯏꯅꯥꯎꯁꯤꯡꯗꯁꯨ ꯂꯩꯔꯝꯕ ꯌꯥꯏ, ꯑꯗꯨꯒ ꯃꯩꯇꯩ ꯏꯆꯤꯟ ꯏꯅꯥꯎꯁꯤꯡꯗꯁꯨ ꯂꯩꯔꯝꯕ ꯌꯥꯏ꯫ ꯑꯗꯨꯕꯨ ꯂꯥꯟꯒꯤ ꯃꯇꯝꯗ ꯅꯨꯄꯤ ꯑꯃꯁꯨꯡ ꯑꯉꯥꯡꯁꯤꯡꯗꯤ ꯑꯩꯈꯣꯏ ꯀꯌꯥ ꯁꯣꯛꯅꯗꯕꯅꯤ꯫ ꯑꯩꯈꯣꯏ ꯕꯣꯠ ꯀꯝꯃꯨꯅꯤꯇꯤꯁꯅ ꯅꯨꯄꯤ ꯑꯃꯁꯨꯡ ꯑꯉꯥꯡꯁꯤꯡꯗꯤ ꯐꯅ ꯌꯥꯝꯅ ꯑꯩꯈꯣꯏ ꯚꯥꯏꯂꯦꯟꯁ ꯂꯩꯔꯕꯁꯨ, ꯐꯅ ꯌꯥꯝꯅ ꯂꯥꯟ ꯇꯧꯅꯔꯕꯁꯨ, ꯑꯩꯈꯣꯏ ꯁ꯭ꯄꯤꯌꯔ ꯇꯧꯕꯤꯅꯅꯕ, ꯅꯨꯄꯤ ꯑꯃꯁꯨꯡ ꯑꯉꯥꯡꯁꯤꯡ ꯐꯥꯎꯗꯤ ꯁ꯭ꯄꯤꯌꯔ ꯇꯧꯕꯤꯅꯅꯕ, ꯃꯁꯤ ꯋꯥꯐꯝꯁꯦ ꯑꯩꯈꯣꯏ ꯍꯥꯟꯅꯗꯒꯤꯁꯨ ꯍꯥꯏꯖꯔꯛꯄꯅꯤ, ꯍꯧꯖꯤꯛꯁꯨ ꯃꯈꯥ ꯇꯥꯅ ꯑꯩꯈꯣꯏ ꯍꯥꯏꯖꯔꯤ꯫ ꯑꯗꯣ ꯍꯟꯗꯛꯀꯤ ꯅꯨꯄꯤ ꯃꯆꯥ, ꯑꯉꯥꯡ ꯑꯍꯨꯝ ꯑꯃꯁꯨꯡ ꯅꯨꯄꯤ ꯑꯍꯨꯝꯁꯦ, ꯄꯨꯟꯅ ꯃꯤꯑꯣꯏ ꯇꯔꯨꯛꯁꯦ, ꯃꯁꯤ ꯃꯤꯑꯣꯏꯕꯒꯤ ꯃꯤꯅꯨꯡꯁꯤ ꯌꯦꯡꯕꯤꯔꯦ ꯍꯥꯏꯔꯀꯥꯟꯗ ꯍ꯭ꯌꯨꯃꯦꯅꯤꯇꯔꯤꯌꯟ ꯒ꯭ꯔꯥꯎꯟꯗ ꯑꯩꯈꯣꯏ ꯇꯦꯛꯇ ꯀꯥꯏꯗꯅ ꯑꯗꯨꯝꯕ ꯏꯃꯨꯡ ꯃꯅꯨꯡꯒꯤ ꯃꯤꯑꯣꯏꯁꯤꯡ ꯑꯗꯨꯗ ꯌꯧꯍꯟꯕꯤꯌꯨ ꯍꯥꯏꯕ, ꯁꯤꯟꯅꯕꯤꯌꯨ ꯍꯥꯏꯕ ꯃꯁꯤꯒꯤ ꯑꯄꯤꯜꯁꯤꯃ ꯈꯛꯇꯪ ꯑꯩꯈꯣꯏ ꯃꯅꯤꯄꯨꯔꯒꯤ ꯄꯥꯡꯒꯜ ꯈꯨꯟꯅꯥꯏꯒꯤ ꯃꯥꯏꯀꯩꯗꯒꯤ ꯑꯩꯈꯣꯏ ꯊꯃꯣꯏꯗꯒꯤ ꯃꯁꯤꯒꯤ ꯑꯄꯤꯜꯁꯤꯃ ꯈꯛꯇꯪ ꯑꯩꯈꯣꯏ ꯇꯧꯖꯒꯦ꯫ ꯑꯩꯈꯣꯏ ꯏꯀꯥꯏ ꯈꯨꯝꯅꯅ ꯑꯩꯈꯣꯏ ꯑꯄꯤꯜꯁꯤ ꯇꯧꯖꯕꯅꯤ ꯀꯨꯀꯤ ꯏꯆꯤꯜ ꯏꯅꯥꯎꯁꯤꯡꯒꯤ ꯃꯐꯝꯗ꯫ ꯃꯁꯤ ꯑꯩꯈꯣꯏ ꯃꯤꯑꯣꯏꯕ ꯑꯃ ꯑꯣꯏꯅ ꯌꯦꯡꯐꯝ ꯊꯣꯛꯄ ꯃꯤꯠꯌꯦꯡ ꯑꯗꯣ, ꯃꯤꯅꯨꯡꯁꯤꯒꯤ ꯑꯗꯨꯝꯕ ꯌꯦꯡꯐꯝ ꯊꯣꯛꯄ ꯃꯤꯠꯌꯦꯡꯗꯣ, ꯃꯗꯨ ꯃꯔꯥꯜ ꯂꯩꯖꯗ꯭ꯔꯕ ꯏꯅꯣꯁꯦꯟ ꯑꯉꯥꯡ ꯑꯍꯨꯝ ꯑꯃꯁꯨꯡ ꯅꯨꯄꯤꯁꯤꯡ ꯑꯗꯨꯗꯁꯨ ꯌꯦꯡꯕꯤꯌꯨ ꯍꯥꯏꯕ ꯋꯥꯐꯝꯁꯤꯅꯤ ꯑꯩꯈꯣꯏꯅ ꯊꯝꯖꯒꯗꯧꯔꯤꯕꯁꯦ꯫ ꯑꯗꯨꯒ ꯃꯃꯥꯡꯗ ꯑꯩꯈꯣꯏ ꯁꯦꯛꯃꯥꯏ ꯑꯦꯔꯤꯌꯥꯗ ꯑꯩꯈꯣꯏ ꯀꯨꯀꯤ ꯏꯆꯤꯜ ꯏꯅꯥꯎꯁꯤꯡꯒꯤ ꯃꯐꯝꯗ ꯆꯪꯁꯜꯂꯨꯕ ꯑꯗꯨꯒꯨꯝꯕ ꯃꯩꯇꯩꯒꯤ ꯅꯍꯥ ꯑꯅꯤ ꯐꯥꯔꯒ ꯂꯩꯈꯤꯕꯒꯤ ꯃꯇꯝ ꯑꯗꯨꯗꯁꯨ ꯑꯩꯈꯣꯏ ꯄꯥꯉꯜ ꯈꯨꯟꯅꯥꯏꯒꯤ ꯃꯥꯏꯀꯩꯗꯒꯤ ꯌꯥꯝꯅ ꯏꯀꯥꯏ ꯈꯨꯝꯅꯅ ꯑꯩꯈꯣꯏ ꯌꯥꯝ ꯑꯄꯤꯜ ꯇꯧꯖꯈꯤ꯫ ꯂꯣꯏꯅꯅ ꯄꯥꯛ ꯁꯟꯅ ꯑꯩꯈꯣꯏ ꯄꯥꯉꯜ ꯈꯨꯟꯅꯥꯏꯒꯤ ꯃꯥꯏꯀꯩꯗꯒꯤ ꯑꯩꯈꯣꯏ ꯍꯥꯏꯖꯈꯤ, ꯇꯦꯛꯇ ꯀꯥꯏꯗꯅ ꯊꯥꯗꯣꯛꯄꯤꯔꯛꯅꯅꯕ꯫ ꯃꯈꯥ ꯇꯥꯔꯛꯄꯗ ꯑꯗꯨꯒꯨꯝꯕ ꯃꯤꯑꯣꯏꯁꯤꯡ ꯑꯗꯨ ꯄꯨꯛꯆꯦꯜ ꯆꯥꯎꯅ ꯑꯁꯣꯏ ꯑꯉꯥꯝ ꯌꯥꯎꯍꯟꯗꯅ ꯑꯩꯈꯣꯏ ꯊꯥꯗꯣꯛꯄꯤꯔꯛꯈꯤꯕ ꯑꯗꯨꯒꯤꯗꯃꯛꯇ ꯑꯩꯈꯣꯏ ꯊꯃꯣꯏꯗꯒꯤ ꯑꯩꯈꯣꯏ ꯑꯦꯄ꯭ꯔꯤꯁꯤꯌꯦꯁꯟ ꯇꯧꯖꯈꯤꯕꯅꯤ ꯀꯨꯀꯤ ꯏꯆꯤꯜ ꯏꯅꯥꯎꯁꯤꯡꯒꯤ ꯃꯐꯝꯗ꯫ ꯑꯗꯣ ꯍꯟꯗꯛꯀꯤ ꯃꯇꯥꯡꯁꯦ ꯃꯁꯤ ꯏꯅꯣꯁꯦꯟ ꯑꯣꯏꯕꯅꯤꯅ, ꯑꯉꯥꯡ ꯑꯃꯁꯨꯡ ꯅꯨꯄꯤꯁꯤꯡ ꯑꯣꯏꯕꯅꯤꯅ, ꯃꯁꯤꯃꯗꯤ ꯇꯧꯕꯤꯒꯅꯨ, ꯃꯁꯤ ꯉꯥꯛꯄꯤꯌꯨ, ꯑꯗꯨꯒ ꯃꯈꯣꯏꯒꯤ ꯏꯃꯨꯡ ꯃꯅꯨꯡꯗ ꯁꯤꯟꯅꯕꯤꯌꯨ ꯍꯥꯏꯕ ꯋꯥꯐꯝꯁꯦ ꯃꯁꯤ ꯉꯁꯤꯁꯨ ꯑꯩꯈꯣꯏ ꯀꯨꯀꯤ ꯏꯆꯤꯜ ꯏꯅꯥꯎꯁꯤꯡꯒꯤ ꯃꯐꯝꯗ ꯑꯩꯈꯣꯏ ꯏꯀꯥꯏ ꯈꯨꯝꯅꯖꯕꯒ ꯂꯣꯏꯅꯅ ꯑꯩꯈꯣꯏ ꯑꯄꯤꯜꯁꯦ ꯊꯃꯣꯏꯗꯒꯤ ꯇꯧꯖꯔꯤ꯫